ꯑꯍꯥꯟꯕꯃꯛꯇꯗ ꯗꯥꯏꯃꯟ ꯇꯤꯚꯤ ꯆꯦꯅꯦꯜ ꯃꯤꯠꯌꯦꯡ ꯇꯥꯕꯤꯔꯤꯕꯁꯤꯡꯕꯨ ꯅꯤꯔꯃꯂꯥ ꯊꯥꯡꯖꯝꯅ ꯇꯔꯥꯝꯅ ꯑꯣꯛꯆꯔꯤ꯫ ꯍꯧꯖꯤꯛ ꯃꯈꯥ ꯆꯠꯊꯖꯔꯛꯄꯗ ꯂꯥꯟꯊꯣꯛꯆꯔꯤ ꯉꯁꯤꯒꯤ ꯃꯇꯝ ꯃꯇꯝꯒꯤ ꯋꯥꯐꯝ ꯑꯃꯗꯤ ꯔꯥꯁꯤꯐꯜ꯫ ꯑꯍꯥꯟꯕꯗ ꯂꯧꯈꯠꯆꯔꯤꯕ ꯑꯁꯤꯅ ꯉꯁꯤꯒꯤ ꯁꯅꯥ ꯂꯩꯕꯥꯛꯇꯒꯤ ꯂꯧꯈꯠꯆꯕ ꯏꯗꯤꯇꯣꯔꯤꯌꯦꯜ ꯀꯂꯝꯗꯒꯤ, ꯁ꯭ꯇꯦꯠ ꯐꯣꯔꯁꯁꯤꯡꯗꯒꯤ ꯅꯣꯡꯃꯩ ꯃꯨꯟꯕ ꯁꯦꯟꯇ꯭ꯔꯦꯜ ꯒꯚꯔꯟꯃꯦꯟꯠꯅ ꯃꯁꯤꯒꯤ ꯇꯦꯛꯆꯥꯛ ꯄꯨꯐꯝ ꯊꯣꯛꯏ꯫ ꯃꯅꯤꯄꯨꯔꯗ ꯍꯧꯈꯤꯕ ꯃꯦ 3ꯗ ꯀꯥꯡꯂꯨꯞꯀꯤ ꯏꯔꯥꯡ ꯊꯣꯛꯈ꯭ꯔꯕ ꯇꯨꯡꯗ ꯚꯤꯛꯇꯤꯝ ꯑꯣꯏꯈꯤꯕ ꯃꯩꯇꯩꯁꯤꯡꯒꯤ ꯃꯈꯨꯠꯇ ꯅꯣꯡꯃꯩ ꯂꯩꯈꯤꯗꯦ꯫ ꯃꯅꯤꯄꯨꯔ ꯂꯩꯉꯥꯛꯅ ꯑꯈꯟꯅꯕ ꯈꯪꯅꯕꯕꯨ ꯇꯧꯔꯤꯕ꯭ꯔꯥ, ꯅꯠꯇ꯭ꯔꯒꯅ ꯃꯄꯥ ꯆꯥꯅꯔꯨꯕꯕꯨ ꯑꯣꯏꯒꯗ꯭ꯔꯥ ꯍꯥꯏꯕ ꯋꯥꯐꯝ ꯃꯐꯝ ꯃꯔꯥꯡ ꯈꯪꯗꯕ ꯃꯑꯣꯡ ꯑꯃꯗ ꯂꯥꯏꯁꯦꯟꯁꯀꯤ ꯅꯣꯡꯃꯩꯁꯤꯡ ꯚꯦꯔꯤꯐꯤꯀꯦꯁꯟ ꯇꯧꯅꯅꯕ ꯄꯨꯂꯤꯁ ꯁ꯭ꯇꯦꯁꯟꯁꯤꯡꯗ ꯅꯝꯗꯨꯅ ꯊꯤꯟꯒꯠꯍꯟꯈꯤ꯫ ꯃꯔꯤ ꯂꯩꯅꯕ ꯗꯤꯁꯇ꯭ꯔꯤꯛ ꯑꯣꯊꯣꯔꯤꯇꯤꯅ ꯈ꯭ꯋꯥꯏꯗꯒꯤ ꯀꯟꯕ ꯃꯑꯣꯡꯗ ꯅꯣꯇꯤꯐꯤꯀꯦꯁꯟ ꯊꯣꯛꯇꯨꯅ ꯂꯥꯏꯁꯦꯟꯁꯀꯤ ꯅꯣꯡꯃꯩ ꯄꯥꯏꯕꯁꯤꯡ ꯅꯝꯗꯨꯅ ꯊꯤꯟꯒꯠꯍꯜꯂꯕꯁꯨ, ꯀꯨꯀꯤ ꯆꯤꯟ ꯃꯤꯖꯣ ꯐꯨꯔꯨꯞꯀꯤ ꯂꯥꯏꯁꯦꯟꯁꯀꯤ ꯅꯣꯡꯃꯩ ꯄꯥꯏꯕꯁꯤꯡꯗꯤ ꯑꯃ ꯐꯥꯎꯕ ꯊꯤꯟꯒꯠꯈꯤꯗꯦ꯫ ꯃꯁꯤꯗꯒꯤ ꯍꯦꯟꯗꯣꯛꯂꯗꯨꯅ ꯍꯧꯖꯤꯛ ꯍꯧꯖꯤꯛ ꯃꯅꯤꯄꯨꯔꯒꯤ ꯃꯤꯌꯥꯝꯅ ꯃꯃꯤꯡ ꯄꯟꯅꯕꯗ ꯇꯤꯟꯕꯤ ꯀꯥꯡꯂꯕ ꯂꯩꯔꯤꯕ ꯀꯨꯀꯤ ꯆꯤꯟ ꯃꯤꯖꯣ ꯀꯥꯡꯂꯨꯞꯇꯒꯤ ꯀꯥꯔꯛꯄ MLA 10ꯅ ꯈꯨꯠꯌꯦꯛ ꯄꯤꯗꯨꯅ ꯃꯅꯤꯄꯨꯔ ꯂꯩꯉꯥꯛꯇ ꯅꯣꯡꯃꯩ ꯊꯤꯟꯒꯠꯍꯜꯂꯨ ꯍꯥꯏꯕ ꯑꯣꯔꯗꯔ ꯑꯗꯨ ꯍꯟꯗꯣꯛꯅꯅꯕ ꯗꯤꯃꯥꯟ ꯇꯧꯔꯛꯈꯤꯕ ꯂꯩꯈꯤ꯫ ꯑꯁꯤꯒꯨꯝꯕ ꯇꯥꯟꯐꯝꯗ ꯈꯨꯠꯂꯥꯏ ꯃꯇꯤꯛ ꯆꯥꯅ ꯄꯥꯏꯔꯕ ꯑꯃꯁꯨꯡ ꯃꯦ 3ꯒꯤ ꯔꯦꯂꯤ ꯑꯗꯨꯃꯛ ꯃꯤꯅ ꯆꯣꯟꯅ ꯇꯤꯜꯂꯕ ꯃꯇꯝꯗꯨꯗ ꯃꯤꯇꯩꯁꯤꯡꯒꯤ ꯌꯨꯝ ꯃꯩ ꯊꯥꯕ ꯍꯧꯔꯛꯈꯤ꯫ ꯃꯩꯇꯩ ꯃꯆꯥꯁꯤꯡ ꯍꯥꯠꯄ ꯍꯧꯔꯛꯈꯤ꯫ ꯎꯄꯥꯏ ꯂꯩꯇ꯭ꯔꯕ ꯃꯩꯇꯩꯁꯤꯡ ꯅꯥꯔꯀꯣ ꯇꯦꯔꯣꯔꯤꯁꯠꯁꯤꯡꯒꯤ ꯑꯦꯇꯦꯛꯁꯤꯡ ꯑꯗꯨ ꯉꯥꯛꯊꯣꯛꯆꯅꯕꯒꯤꯗꯃꯛ ꯁ꯭ꯇꯦꯠ ꯐꯣꯔꯁꯁꯤꯡꯗꯒꯤ ꯃꯤꯆꯝ ꯃꯤꯌꯥꯝ ꯍꯨꯞꯆꯤꯜꯂꯒ ꯅꯣꯡꯃꯩ ꯀꯌꯥꯃꯔꯨꯝ ꯂꯧꯕꯒꯤ ꯊꯧꯗꯣꯛꯁꯤꯡ ꯊꯣꯛꯈꯤ꯫ ꯈꯨꯠꯂꯥꯏ ꯄꯥꯏꯔꯒ ꯆꯪꯂꯛꯄ ꯅꯠꯇꯕ ꯑꯃꯁꯨꯡ ꯅꯨꯄꯤ ꯉꯥꯛꯇꯅ ꯃꯥꯡ ꯊꯥꯔꯒ ꯕꯇꯥꯂꯤꯌꯟꯗ ꯑꯥꯎꯠꯄꯣꯁꯠꯁꯤꯡ ꯑꯃꯁꯨꯡ ꯄꯨꯂꯤꯁ ꯁ꯭ꯇꯦꯁꯟꯁꯤꯡꯗ ꯆꯪꯁꯤꯜꯂꯛꯄ ꯑꯣꯏꯈꯤꯕꯅꯤꯅ ꯅꯣꯡꯃꯩ ꯃꯔꯨ ꯑꯃꯠꯇ ꯀꯥꯞꯇꯕꯁꯨ ꯌꯥꯎꯈꯤ꯫ ꯇꯁꯦꯡꯅꯃꯛ ꯊꯧꯗꯣꯛ ꯑꯗꯨ ꯃꯅꯤꯄꯨꯔꯒꯤ ꯄꯨꯋꯥꯔꯤꯗ ꯑꯃꯁꯨꯡ ꯏꯟꯗꯤꯌꯥꯒꯤ ꯗꯦꯃꯣꯀ꯭ꯔꯦꯁꯤꯗ ꯃꯌꯦꯛ ꯂꯥꯅ ꯂꯩꯍꯧꯔꯒꯗꯕ ꯑꯣꯏꯈꯤ꯫ ꯀꯔꯤꯒꯨꯝꯕ ꯃꯅꯤꯄꯨꯔ ꯂꯩꯉꯥꯛꯅ ꯂꯣ ꯑꯦꯟ ꯑꯣꯔꯗꯔꯁꯤꯡ ꯑꯗꯨ ꯅꯤꯡꯊꯤꯅ ꯉꯥꯛꯄ ꯉꯝꯂꯝꯂꯕ ꯌꯨꯝ ꯃꯩ ꯊꯥꯕ ꯂꯥꯛꯄꯁꯤꯡ ꯑꯗꯨ ꯃꯇꯝ ꯆꯥꯅ ꯂꯥꯛꯁꯤꯟꯕ ꯉꯝꯂꯝꯕ ꯑꯃꯁꯨꯡ ꯃꯤ ꯍꯥꯠꯄꯒꯤ ꯊꯧꯗꯣꯛꯁꯤꯡ ꯈꯨꯗꯛꯇ ꯊꯤꯡꯕ ꯉꯝꯂꯝꯒꯅꯤ꯫ ꯉꯝꯂꯝꯂꯒꯗꯤ ꯃꯅꯤꯄꯨꯔꯗ ꯃꯈꯥ ꯇꯥꯕ ꯏꯔꯥꯡꯁꯨ ꯊꯣꯛꯂꯝꯗꯕ ꯌꯥꯏ ꯑꯃꯁꯨꯡ ꯅꯣꯡꯃꯩ ꯃꯨꯟꯕꯒꯤ ꯄꯥꯝꯗꯕ ꯊꯧꯗꯣꯛ ꯃꯌꯥꯝ ꯑꯃꯁꯨ ꯊꯣꯛꯂꯝꯗꯕ ꯌꯥꯏ꯫ ꯁꯦꯟꯇ꯭ꯔꯦꯜ ꯐꯣꯔꯁꯁꯤꯡ ꯑꯃꯁꯨꯡ ꯁ꯭ꯇꯦꯠ ꯐꯣꯔꯁꯁꯤꯡꯅ ꯃꯤꯌꯥꯝꯒꯤ ꯄꯨꯟꯁꯤ ꯑꯃꯁꯨꯡ ꯃꯔꯜ ꯃꯊꯨꯝꯁꯤꯡ ꯉꯥꯛꯄꯤꯗ꯭ꯔꯦ ꯍꯥꯏꯗꯨꯅ ꯃꯤꯌꯥꯝꯅ ꯁ꯭ꯇꯦꯠ ꯐꯣꯔꯁꯁꯤꯡꯗꯒꯤ ꯅꯣꯡꯃꯩ ꯃꯨꯜꯂꯛꯄꯅꯤ ꯍꯥꯏꯅ ꯂꯧꯔꯕꯁꯨ ꯌꯥꯏ꯫ ꯍꯧꯖꯤꯛꯁꯨ ꯅꯣꯡꯃꯩ ꯊꯤꯟꯒꯠꯍꯟꯅꯕꯒꯤ ꯑꯃꯠꯇ ꯉꯥꯏꯔꯕ ꯄꯥꯝꯕꯩꯗꯤ ꯂꯣꯏꯖꯤꯡ ꯂꯣꯌꯥꯗ ꯀꯨꯀꯤ ꯃꯤꯂꯤꯇꯦꯟꯠꯁꯤꯡꯒꯤ ꯑꯀꯤ ꯑꯈꯪ ꯀꯣꯛꯍꯟꯕꯅ ꯑꯣꯏꯒꯅꯤ꯫ ꯇꯥꯕꯗ ꯌꯥꯝꯅ ꯅꯨꯡꯉꯥꯏꯇꯕ ꯊꯧꯗꯣꯛ ꯑꯃꯗ ꯃꯇꯝ ꯈꯔ ꯂꯦꯞꯂꯨꯔꯕ ꯃꯇꯨꯡ ꯍꯟꯗꯛꯇ ꯑꯃꯨꯛ ꯅꯧꯅ ꯕꯤꯁꯅꯨꯄꯨꯔ ꯗꯤꯁꯇ꯭ꯔꯤꯛꯀꯤ ꯅꯔꯥꯟꯁꯦꯅꯥꯗ ꯂꯩꯕ ꯑꯅꯤꯁꯨꯕ IRBꯒꯤ ꯄꯣꯁ, ꯀꯩꯔꯦꯟꯐꯥꯕꯤꯗ ꯂꯩꯕ ꯄꯨꯂꯤꯁꯀꯤ ꯑꯥꯎꯠꯄꯣꯁ ꯑꯃꯁꯨꯡ ꯊꯥꯡꯒ ꯂꯋꯥꯏ ꯄꯨꯂꯤꯁ ꯑꯥꯎꯠꯄꯣꯁꯇꯒꯤ ꯃꯤꯌꯥꯝ ꯊꯣꯝꯖꯤꯜꯂꯛꯂꯒ ꯅꯨꯡꯊꯤꯜ ꯄꯣꯕꯣꯞꯇ ꯌꯥꯝꯂꯕ ꯅꯣꯡꯃꯩꯁꯤꯡ ꯂꯧꯈꯤꯕꯒꯤ ꯊꯧꯗꯣꯛ ꯑꯃꯨꯛ ꯊꯣꯛꯈ꯭ꯔꯦ꯫ ꯃꯁꯤꯗꯁꯨ ꯅꯠꯇꯅ ꯏꯝꯐꯥꯜꯒꯤ 2nd MR Battalion, Imphal East ꯗꯤꯁꯇ꯭ꯔꯤꯛꯀꯤ ꯍꯩꯉꯥꯡ ꯄꯨꯂꯤꯁ ꯁ꯭ꯇꯦꯁꯟ ꯑꯃꯁꯨꯡ ꯗꯤꯁꯇ꯭ꯔꯤꯛ ꯑꯁꯤꯒꯤ ꯃꯅꯨꯡꯗ ꯂꯩꯕ 7ꯁꯨꯕ ꯃꯅꯤꯄꯨꯔ ꯔꯥꯏꯐꯜꯁꯀꯤ ꯕꯇꯥꯂꯤꯌꯟꯗꯒꯤ ꯅꯣꯡꯃꯩ ꯃꯨꯟꯅꯅꯕ ꯂꯧꯅꯅꯕ ꯊꯧꯔꯥꯡꯁꯤꯡꯗꯤ ꯄꯥꯔꯁꯣꯅꯦꯜꯁꯤꯡꯅ ꯌꯥꯗꯕꯗꯒꯤ ꯑꯔꯦꯝꯕ ꯇꯥꯈꯤ꯫ ꯃꯅꯤꯄꯨꯔꯗ ꯍꯧꯖꯤꯛ ꯊꯣꯛꯂꯤꯕ ꯊꯧꯗꯣꯛ ꯋꯥꯊꯣꯛꯁꯤꯡ ꯑꯃꯁꯨꯡ ꯅꯧꯅ ꯅꯣꯡꯃꯩ ꯂꯧꯕꯒꯤ ꯋꯥꯊꯣꯛꯁꯤꯡ ꯑꯁꯤ ꯀꯅꯥꯅ ꯇꯦꯛꯆꯥꯛ ꯄꯨꯒꯗꯧꯔꯤꯕꯅꯣ ꯑꯃꯁꯨꯡ ꯃꯇꯨꯡ ꯇꯥꯔꯛꯄꯗ ꯃꯁꯤꯗꯒꯤ ꯉꯥꯛꯊꯣꯛꯆꯅꯅꯕ ꯀꯔꯤ ꯊꯧꯔꯥꯡ ꯇꯧꯒꯗꯒꯦ ꯍꯥꯏꯕꯁꯤ ꯃꯅꯤꯄꯨꯔ ꯄꯨꯂꯤꯁꯅ ꯈꯟꯅꯖꯒꯗꯕ ꯋꯥꯐꯝꯅꯤ꯫ ꯍꯥꯟꯅꯗꯤ ꯁ꯭ꯇꯦꯠ ꯑꯁꯤꯒꯤ ꯂꯣ ꯑꯦꯟ ꯑꯣꯔꯗꯔ ꯉꯥꯛꯄꯒꯤ ꯊꯧꯗꯥꯡ ꯑꯁꯤ ꯃꯅꯤꯄꯨꯔ ꯂꯩꯉꯥꯛꯀꯤ ꯑꯣꯏꯔꯝꯃꯤ꯫ ꯍꯣꯝꯒꯤ ꯊꯧꯁꯨ ꯄꯨꯔꯤꯕ ꯆꯤꯐ ꯃꯤꯅꯤꯁꯇꯔ ꯅꯣꯡꯊꯣꯝꯕꯝ ꯕꯤꯔꯦꯟ ꯆꯦꯟꯐꯝ ꯂꯩꯔꯝꯗꯦ꯫ ꯑꯗꯨꯕꯨ ꯍꯧꯖꯤꯛꯇꯤ ꯃꯍꯥꯛ ꯀꯔꯤꯃꯠꯇ ꯃꯇꯤꯛ ꯃꯌꯥꯏ ꯌꯥꯎꯗ꯭ꯔꯕ ꯁꯨꯞꯅꯇꯒꯤ ꯆꯧꯀ꯭ꯔꯤ ꯈꯛꯇꯗ ꯐꯝꯕ ꯆꯤꯐ ꯃꯤꯅꯤꯁꯇꯔ ꯑꯃ ꯑꯣꯏꯔꯕ꯭ꯔꯥ ꯍꯥꯏꯕꯒꯤ ꯆꯤꯡꯅꯕ ꯌꯥꯕ ꯋꯥꯐꯝ ꯀꯌꯥꯃꯔꯨꯝ ꯊꯣꯔꯛꯂꯤ꯫ ꯈꯨꯗꯝ ꯑꯣꯏꯅ ꯍꯥꯏꯔꯕꯗ, ꯏꯔꯥꯡ ꯊꯣꯛꯈ꯭ꯔꯕ ꯇꯨꯡꯗ ꯃꯅꯤꯄꯨꯔꯒꯤ ꯏꯔꯥꯡ ꯑꯁꯤ ꯂꯥꯛꯁꯤꯟꯅꯅꯕꯒꯤꯗꯃꯛ ꯃꯤꯅꯤꯁꯇ꯭ꯔꯤ ꯑꯣꯐ ꯍꯣꯝ ꯑꯦꯐꯤꯌꯔꯁꯅ ꯃꯅꯤꯄꯨꯔ ꯂꯩꯉꯥꯛꯀꯤ ꯍꯣꯝ ꯑꯦꯗꯚꯥꯏꯖꯔ ꯀꯨꯜꯗꯤꯞ ꯁꯤꯡ ꯊꯥꯔꯛꯈꯤ꯫ ꯃꯍꯥꯛꯅ ꯃꯅꯤꯄꯨꯔꯗ ꯂꯥꯛꯈꯤꯕ ꯑꯁꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯀꯧꯊꯣꯛꯈꯤꯕ ꯅꯠꯇꯦ꯫ ꯁꯦꯟꯇ꯭ꯔꯦꯜ ꯒꯚꯔꯟꯃꯦꯟꯠꯅ ꯁ꯭ꯇꯦꯠꯀꯤ ꯄꯋꯥꯔ ꯄꯨꯝꯅꯃꯛ ꯁꯨꯞꯄꯥꯏ ꯄꯥꯏꯁꯤꯜꯂꯒ ꯃꯈꯣꯏꯒꯤ ꯑꯣꯏꯕ ꯃꯇꯤꯛ ꯆꯥꯕꯅꯤ ꯈꯟꯖꯕ ꯁꯦꯀ꯭ꯌꯨꯔꯤꯇꯤ ꯑꯦꯗꯚꯥꯏꯖꯔ ꯑꯃ ꯍꯥꯞꯆꯤꯜꯂꯛꯄꯅꯤ꯫ ꯃꯍꯥꯛꯇꯁꯨ ꯅꯠꯇꯅ ꯍꯥꯟꯅꯗꯤ GP ꯑꯣꯏꯔꯝꯕ ꯄꯤ ꯗꯣꯡꯅꯦꯟꯁꯨ ꯊꯕꯛꯇꯒꯤ ꯄꯣꯊꯥꯒꯗꯕ ꯊꯥ ꯑꯃꯇ ꯉꯥꯏꯔꯕ ꯃꯇꯝꯗ ꯃꯐꯝ ꯇꯥꯍꯟꯈꯤ ꯑꯃꯁꯨꯡ ꯗꯦꯄꯨꯇꯦꯁꯟ ꯔꯥꯖꯤꯕ ꯁꯤꯡꯍꯕꯨ ꯃꯅꯤꯄꯨꯔꯒꯤ DGP ꯑꯣꯏꯅ ꯍꯥꯞꯆꯤꯜꯂꯛꯈꯤ꯫ ꯑꯗꯨꯕꯨ ꯁ꯭ꯇꯦꯠ ꯂꯩꯉꯥꯛꯅ ꯇꯧꯒꯗꯕ ꯃꯊꯧ ꯑꯃꯁꯨꯡ ꯃꯅꯤꯡ ꯇꯝꯕꯗꯨ ꯁꯦꯟꯇ꯭ꯔꯦꯜ ꯒꯚꯔꯟꯃꯦꯟꯠꯅ ꯅꯝꯁꯤꯜꯂꯒ ꯊꯥꯔꯛꯈꯤꯕꯅꯤ꯫ ꯃꯇꯝ ꯑꯗꯨꯗꯗꯤ ꯆꯤꯐ ꯃꯤꯅꯤꯁꯇꯔ ꯅꯣꯡꯊꯣꯝꯕꯝ ꯕꯤꯔꯦꯟꯒꯤ ꯌꯨꯅꯤꯐꯥꯏꯗ ꯀꯃꯥꯟꯗꯒꯤ ꯆꯤꯌꯔꯃꯦꯟꯁꯨ ꯁꯦꯀ꯭ꯌꯨꯔꯤꯇꯤ ꯑꯦꯗꯚꯥꯏꯖꯔꯅ ꯃꯨꯟꯈꯤ꯫ ꯃꯇꯥꯡ ꯑꯁꯤꯗ ꯄꯟꯖꯅꯤꯡꯕ ꯋꯥꯐꯝꯗꯤ, ꯍꯧꯖꯤꯛꯇꯤ ꯃꯅꯤꯄꯨꯔꯒꯤ ꯂꯣ ꯑꯦꯟ ꯑꯣꯔꯗꯔ ꯉꯥꯛꯄꯒꯤ ꯊꯧꯗꯥꯡ ꯑꯁꯤ ꯆꯦ ꯊꯣꯛꯀꯦꯔꯥ ꯊꯣꯛꯂꯣꯏꯔꯥ ꯁꯦꯟꯇꯔꯅ ꯄꯥꯏꯈ꯭ꯔꯕꯅꯤ꯫ ꯃꯔꯝ ꯑꯗꯨꯅ ꯅꯧꯅ ꯃꯤꯌꯥꯝꯒꯤ ꯃꯣꯕꯇ ꯅꯣꯡꯃꯩ ꯃꯌꯥꯝ ꯃꯨꯟꯈꯤꯕ ꯑꯃꯁꯨꯡ ꯍꯧꯖꯤꯛ ꯍꯧꯖꯤꯛ ꯊꯣꯛꯂꯤꯕ ꯊꯧꯗꯣꯛ ꯋꯥꯊꯣꯛꯁꯤꯡ ꯑꯁꯤꯒꯤ ꯇꯦꯛꯆꯥꯛ ꯁꯦꯀ꯭ꯌꯨꯔꯤꯇꯤ ꯑꯦꯗꯚꯥꯏꯖꯔ ꯀꯨꯜꯗꯤꯞ ꯁꯤꯡ ꯑꯃꯁꯨꯡ DGP Rajiv ꯁꯤꯡꯍꯅ ꯄꯨꯐꯝ ꯊꯣꯛꯏ ꯍꯥꯏꯖꯅꯤꯡꯏ꯫ ꯃꯁꯤꯅꯤ ꯉꯁꯤꯒꯤ ꯍꯨꯏꯌꯦꯟ ꯂꯥꯟꯄꯥꯎ, ꯉꯥꯛꯄꯤꯒꯅꯤ꯫ ꯁꯅꯥ ꯂꯩꯕꯥꯛꯇꯒꯤ ꯂꯧꯈꯠꯆꯕ ꯑꯦꯗꯤꯇꯣꯔꯤꯌꯦꯜ ꯀꯂꯝꯗꯒꯤ ꯉꯁꯤꯒꯤ ꯃꯇꯝ ꯃꯇꯝꯒꯤ ꯋꯥꯐꯝꯅꯤ꯫ ꯃꯊꯪꯗ ꯍꯨꯏꯌꯦꯟ ꯂꯥꯟꯄꯥꯎꯗꯒꯤ ꯑꯃꯨꯛ ꯂꯧꯈꯠꯆꯒꯦ꯫ ꯐꯤꯕꯝꯁꯤꯗ ꯀꯨꯏꯅ ꯂꯩꯍꯟꯕ ꯆꯨꯝꯂꯣꯏ, ꯏꯁꯤꯡ ꯃꯅꯨꯡꯗ ꯊꯥꯗꯕ ꯂꯩꯇꯨꯝꯗꯧꯅ ꯂꯩꯊꯣꯛꯀꯅꯨ꯫ ꯃꯅꯤꯄꯨꯔ ꯃꯤꯌꯥꯝꯒꯤ ꯂꯩꯉꯥꯛ ꯀꯌꯥ ꯂꯩꯈꯤ꯫ ꯄꯣꯏꯔꯩꯇꯣꯟ ꯈꯨꯟꯊꯣꯔꯛꯄꯗꯒꯤꯅ ꯅꯣꯡꯗꯥ ꯂꯥꯏꯔꯦꯟ ꯄꯥꯈꯪꯕꯒꯤ ꯃꯇꯝ ꯐꯥꯎꯕ ꯂꯥꯏꯅ ꯅꯤꯡꯊꯧꯁꯤꯡ ꯑꯣꯏꯗꯨꯅ ꯄꯥꯜꯂꯝꯂꯒꯁꯨ, ꯃꯤꯅ ꯅꯤꯡꯊꯧꯁꯤꯡ ꯑꯣꯏꯔꯛꯈꯤꯕꯒꯤ ꯇꯥꯡꯀꯛꯅ ꯃꯩꯗꯤꯡꯉꯨ ꯕꯨꯙꯆꯟꯗ꯭ꯔ ꯐꯥꯎꯕ ꯂꯩꯔꯝꯈꯤ꯫ ꯑꯗꯨꯕꯨ ꯑꯣꯒꯁ 14, ꯏꯪ 1947ꯇ ꯕ꯭ꯔꯤꯇꯤꯁꯅ ꯃꯅꯤꯄꯨꯔ ꯊꯥꯗꯣꯛꯂꯝꯕꯗꯒꯤꯗꯤ ꯃꯅꯤꯄꯨꯔ ꯀꯟꯁꯇꯤꯇ꯭ꯌꯨꯑꯦꯟꯁꯤ ꯑꯦꯛ 1947ꯀꯤ ꯃꯈꯥꯗ ꯀꯨꯝꯖꯥ 1948ꯗ ꯑꯍꯥꯟꯕ ꯃꯤꯈꯜ ꯄꯥꯡꯊꯣꯛꯇꯨꯅ ꯃꯤꯌꯥꯝꯒꯤ ꯂꯩꯉꯥꯛ ꯂꯤꯡꯕ ꯍꯧꯔꯛꯈ꯭ꯔꯕꯅꯤ꯫ ꯑꯣꯛꯇꯣꯕꯔ 15, ꯏꯪ 1949ꯗ ꯂꯩꯕꯥꯛꯁꯤꯒꯤ ꯁꯔꯨꯛ ꯑꯃ ꯑꯣꯏꯍꯜꯂꯛꯈꯤꯕꯗꯒꯤ ꯄꯥꯔꯠ ꯁꯤ ꯁ꯭ꯇꯦꯠ ꯌꯨꯅꯤꯌꯟ ꯇꯦꯔꯤꯇꯣꯔꯤꯒꯤ ꯁ꯭ꯇꯦꯠꯇ ꯂꯩꯍꯜꯂꯝꯂꯕꯁꯨ, ꯖꯅꯋꯥꯔꯤ 21, ꯏꯪ 1972ꯗ ꯃꯄꯨꯡ ꯐꯥꯕ ꯁ꯭ꯇꯦꯠ ꯑꯣꯏꯔꯛꯈꯤꯕꯗꯒꯤ ꯃꯅꯤꯄꯨꯔꯕꯨ ꯑꯦꯁꯦꯝꯕ꯭ꯂꯤ ꯁꯦꯒꯃꯦꯟꯠ 60 ꯈꯥꯏꯗꯣꯛꯇꯨꯅ ꯃꯤꯌꯥꯝꯅ ꯈꯟꯖꯕ ꯃꯈꯣꯏꯒꯤ ꯃꯤꯍꯨꯠꯁꯤꯡꯅ ꯃꯤꯌꯥꯝꯒꯤ ꯂꯩꯉꯥꯛ ꯍꯥꯏꯕꯗꯨ ꯃꯊꯪ ꯃꯊꯪ ꯂꯤꯡꯗꯨꯅ ꯂꯥꯛꯈ꯭ꯔꯤꯕꯅꯤ꯫ ꯑꯗꯨꯕꯨ ꯃꯀꯣꯛꯇꯒꯤ ꯂꯣꯏꯅ ꯀꯣꯊꯣꯛꯂꯨꯗ꯭ꯔꯕꯁꯨ ꯂꯩꯈꯤꯗ꯭ꯔꯕ ꯂꯩꯉꯥꯛꯁꯤꯡꯗꯨꯒꯤ ꯃꯅꯨꯡꯗ ꯃꯥꯔꯆ 15, ꯏꯪ 2017ꯇ ꯋꯥꯁꯛ ꯂꯧꯗꯨꯅ ꯂꯤꯡꯈꯤꯕ 11ꯁꯨꯕ ꯑꯦꯁꯦꯝꯕ꯭ꯂꯤ ꯏꯂꯦꯛꯁꯟ ꯃꯇꯨꯡꯒꯤ ꯂꯩꯉꯥꯛꯇꯨꯅ ꯃꯤꯌꯥꯝꯒꯤ ꯂꯩꯉꯥꯛ ꯍꯥꯏꯕꯗꯨ ꯇꯁꯦꯡꯅ ꯃꯥꯟꯈꯤ꯫ ꯍꯦꯟꯅ ꯃꯁꯛ ꯃꯆꯨ ꯊꯣꯛꯈꯤ꯫ ꯃꯤꯌꯥꯝꯒꯤ ꯂꯩꯉꯥꯛ ꯍꯥꯏꯕꯒꯤ ꯁꯛꯇꯝ ꯍꯦꯟꯅ ꯃꯀꯥ ꯐꯟꯅ ꯎꯈꯤ꯫ ꯃꯅꯤꯄꯨꯔꯒꯤ ꯑꯌꯥꯝꯕ ꯃꯤꯌꯥꯝ ꯍꯔꯥꯎꯕꯒꯤ ꯄꯟꯗꯣꯜ ꯂꯣꯝꯅꯕꯒꯨꯝ ꯇꯧꯈꯤ꯫ ꯃꯁꯤꯃꯛ ꯆꯞ ꯃꯥꯟꯅꯅꯕ ꯄꯥꯔꯇꯤꯒꯤ ꯂꯩꯉꯥꯛꯁꯤꯡ ꯗꯦꯜꯂꯤꯗꯁꯨ ꯂꯩꯕ ꯑꯗꯨꯒ ꯃꯅꯤꯄꯨꯔꯗꯁꯨ ꯂꯩꯕꯒꯤ ꯉꯛꯁꯨ ꯑꯣꯏꯈꯤꯗꯦ꯫ ꯃꯁꯤꯒꯨꯝꯕ ꯐꯤꯕꯝꯗꯤ ꯀꯣꯡꯒ꯭ꯔꯦꯁꯀꯤ ꯄ꯭ꯔꯥꯏꯝ ꯃꯤꯅꯤꯁꯇꯔ ꯗꯣꯛꯇꯔ ꯃꯟꯃꯣꯍꯟ ꯁꯤꯡꯍꯅ ꯂꯨꯆꯤꯡꯕ ꯌꯨꯅꯥꯏꯇꯦꯗ ꯄꯤꯄꯜꯁ ꯑꯦꯂꯥꯌꯟꯁ, UPAꯒꯤ ꯂꯩꯉꯥꯛ ꯂꯩꯈꯤꯕ ꯃꯇꯝꯗꯁꯨ ꯃꯅꯤꯄꯨꯔꯗ ꯀꯣꯡꯒ꯭ꯔꯦꯁꯅ ꯂꯨꯆꯤꯡꯕ ꯂꯩꯉꯥꯛꯁꯤꯡ ꯂꯩꯈꯤ꯫ ꯑꯗꯨꯕꯨ 11ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯃꯤꯈꯜ ꯃꯇꯨꯡꯗ ꯂꯤꯡꯈꯤꯕ ꯂꯩꯉꯥꯛꯇꯨꯅ ꯑꯣꯏꯈꯤꯕ ꯃꯁꯛꯇꯨ ꯌꯧꯅ ꯑꯣꯏꯕ ꯉꯝꯈꯤꯗꯦ꯫ ꯃꯁꯤꯅ ꯄꯨꯝꯁꯦꯡ ꯁꯦꯡꯕꯁꯨ ꯑꯣꯏꯔꯕ ꯑꯗꯨꯒ ꯃꯅꯤꯄꯨꯔ ꯃꯤꯌꯥꯝꯁꯨ ꯍꯛꯊꯦꯡꯅꯈ꯭ꯔꯕ ꯋꯥꯐꯝꯅꯤ, ꯊꯧꯗꯣꯛꯅꯤ꯫ ꯑꯗꯨꯕꯨ ꯃꯤꯌꯥꯝꯒꯤ ꯂꯩꯉꯥꯛꯇꯨꯒꯤ ꯄꯨꯟꯁꯤ ꯇꯪꯈꯥꯏ ꯆꯟꯁꯤꯜꯂꯛꯄꯗ ꯂꯩꯉꯥꯛ ꯃꯅꯨꯡꯗ ꯆꯦꯡ ꯈꯩꯕꯗꯧꯅ ꯅꯤꯛꯂꯛꯈꯤ꯫ ꯌꯨꯍꯥ ꯍꯥꯕꯗꯧꯅ ꯈꯥ ꯋꯥꯡ ꯊꯣꯛ ꯊꯣꯛ ꯆꯤꯡꯂꯛꯈꯤ꯫ ꯆꯥꯛ ꯉꯥ, ꯆꯥꯛ ꯉꯥ ꯍꯥꯏꯗꯨꯅ ꯃꯤꯌꯥꯝꯒꯤ ꯂꯩꯉꯥꯛꯇꯨ ꯀꯤꯟꯊꯗꯅꯕ ꯄꯤꯔꯥꯏ ꯉꯥꯛꯄꯗ ꯃꯅꯤꯄꯨꯔꯒꯤ ꯍꯧꯈ꯭ꯔꯕ ꯂꯩꯕꯥꯛ ꯂꯩꯉꯥꯛꯁꯤꯡꯗ ꯊꯣꯛꯈꯤꯗꯕ ꯗꯦꯃꯣꯀ꯭ꯔꯦꯁꯤꯕꯨ ꯍꯥꯃꯨꯛ ꯇꯩꯁꯤꯟꯕꯒꯨꯝꯅ ꯊꯧꯗꯣꯛꯁꯤꯡ ꯀꯣꯛꯊꯣꯡ ꯑꯃ ꯂꯝꯖꯤꯡ ꯑꯣꯏꯔꯒ ꯊꯣꯛꯈꯤ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯦꯝꯕꯔꯁꯤꯡꯒꯤ ꯃꯔꯛꯇ ꯆꯣꯡꯊꯣꯛ ꯆꯣꯡꯁꯤꯟ ꯇꯧꯅꯔꯛꯈꯤ꯫ ꯔꯥꯖ꯭ꯌ ꯁꯚꯥꯒꯤ ꯃꯤꯈꯜꯗ ꯃꯁꯥꯒꯤ ꯄꯥꯔꯇꯤꯒꯤ ꯃꯤꯔꯦꯞꯇ ꯚꯣꯠ ꯄꯤꯗꯕ, ꯀ꯭ꯔꯣꯁ ꯚꯣꯠ ꯇꯧꯅꯈꯤ꯫ ꯗꯤꯁꯀ꯭ꯋꯥꯂꯤꯐꯤꯀꯦꯁꯟ ꯇꯧꯈꯤ꯫ ꯏꯂꯦꯛꯁꯟ MLA ꯅꯠꯇꯕꯗ ꯃꯤꯅꯤꯁꯇ꯭ꯔꯤ ꯑꯣꯐ ꯐꯝ ꯊꯤꯟꯗꯣꯛꯈꯤ꯫ ꯕꯥꯏ ꯏꯂꯦꯛꯁꯟ ꯐꯥꯎꯕ ꯄꯥꯡꯊꯣꯛꯈꯤ꯫ ꯗꯦꯃꯣꯀ꯭ꯔꯦꯁꯤꯒꯤ ꯐꯖꯔꯕ ꯂꯝꯆꯠ ꯃꯔꯝꯆꯠ ꯃꯆꯠꯁꯤꯡꯒꯤ ꯑꯣꯟꯅ ꯇꯩꯅꯕ ꯊꯧꯑꯣꯡꯁꯤꯡ ꯆꯠꯊꯅꯗꯨꯅ ꯊꯣꯛꯍꯟꯐꯝ ꯊꯣꯛꯇꯕ ꯊꯧꯗꯣꯛ ꯈ꯭ꯋꯥꯏꯗꯒꯤ ꯃꯁꯤꯡ ꯌꯥꯝꯅ ꯊꯣꯛꯄ ꯂꯩꯉꯥꯛ ꯑꯣꯏꯈꯤ꯫ ꯑꯉꯥꯡꯗꯤ ꯅꯤꯡꯊꯥꯗ ꯈꯪꯉꯤ, ꯃꯣꯔꯅꯤꯡ ꯁꯣꯁ ꯗꯤ ꯗꯦ ꯍꯥꯏꯕꯗꯨꯝꯅ ꯃꯤꯊꯤꯠ ꯈꯔꯗ ꯑꯍꯣꯡꯕ ꯌꯥꯎꯔꯕꯁꯨ, 12ꯁꯨꯕ ꯃꯤꯈꯜ ꯃꯇꯨꯡꯗꯒꯤ ꯑꯃꯨꯛ ꯍꯟꯅ ꯃꯤꯌꯥꯝꯒꯤ ꯂꯩꯉꯥꯛ ꯂꯤꯡꯂꯛꯄꯗꯗꯤ ꯆꯍꯤ ꯑꯃ ꯃꯄꯨꯡ ꯐꯥꯔꯛꯄꯗꯒꯤ ꯁꯦꯅꯥꯄꯇꯤ ꯗꯤꯁꯇ꯭ꯔꯤꯛ ꯍꯦꯗꯀ꯭ꯋꯥꯔꯇꯔꯗ ꯀꯨꯝꯑꯣꯟ ꯊꯧꯔꯝ ꯄꯥꯡꯊꯣꯛꯄ ꯅꯨꯃꯤꯠꯃꯛꯇꯗ ꯆꯤꯐ ꯃꯤꯅꯤꯁꯇꯔꯒꯤ ꯑꯦꯗꯚꯥꯏꯖꯔꯒꯤ ꯐꯝ ꯊꯤꯟꯗꯣꯛꯈꯤꯕ MLA ꯑꯃ ꯐꯝꯁꯤꯗꯒꯤ ꯔꯤꯖꯥꯏꯟ ꯇꯧꯈꯤ꯫ ꯃꯍꯥꯛꯀꯤ ꯃꯇꯨꯡ ꯂꯥꯏꯔꯦꯟ ꯃꯇꯨꯡ ꯉꯥ-ꯏꯟꯕꯗꯧꯅ MLA ꯑꯍꯨꯝꯅꯁꯨ ꯃꯈꯣꯏꯅ ꯄꯤꯕ ꯐꯝꯁꯤꯡꯗꯒꯤ ꯁꯔꯤꯛ ꯍꯩꯅꯧ ꯀꯦꯟꯕꯗꯧꯅ ꯃꯊꯪ ꯃꯊꯪ ꯄꯨꯗ꯭ꯔꯨꯞ ꯄꯨꯗ꯭ꯔꯨꯞ ꯀꯦꯟꯕꯗꯧꯅ ꯀꯦꯟꯅꯔꯛꯈꯤ꯫ ꯃꯤꯌꯥꯝꯒꯤ ꯂꯩꯉꯥꯛꯀꯤ ꯃꯥꯌꯣꯛꯇ ꯄꯦꯟꯗꯕ ꯋꯥꯐꯝꯁꯤꯡ ꯐꯣꯡꯗꯣꯛꯅꯔꯛꯈꯤ꯫ ꯃꯈꯥ ꯇꯥꯔꯛꯄꯗ ꯃꯤꯅꯤꯁꯇꯔ ꯑꯅꯤ ꯌꯥꯎꯅ MLA 10ꯅ ꯃꯈꯣꯏꯒꯤ ꯃꯤꯌꯥꯝ ꯇꯣꯉꯥꯟ ꯇꯣꯉꯥꯟꯕ ꯇꯣꯉꯥꯟ ꯆꯥꯖꯔꯒꯦ ꯍꯥꯏꯔꯛꯈꯤ꯫ ꯑꯣꯏꯔꯛꯂꯤꯕ ꯂꯩꯉꯥꯛꯀꯤ ꯐꯤꯕꯝꯁꯤꯗꯤ ꯇꯣꯔꯕꯥꯟꯗꯒꯤ ꯎꯕꯗꯗꯤ ꯃꯁꯥ ꯃꯔꯦꯡ ꯃꯄꯣꯞ ꯀꯥꯏꯗꯅ ꯎꯕ, ꯃꯈꯥꯗ ꯆꯦꯠꯅ ꯍꯧꯔꯝꯕ ꯃꯄꯥꯟꯗꯒꯤ ꯃꯔꯥ ꯃꯔꯨ ꯄꯨꯂꯞ ꯐꯨꯛꯇꯠꯂꯛꯇꯨꯅ ꯆꯦꯟꯊꯔꯒ ꯃꯩ ꯍꯧꯔꯕ ꯏꯔꯥꯡꯒꯤ ꯑꯀꯟꯕ ꯏꯆꯦꯜꯗ ꯅꯣꯝꯗꯨꯅ ꯍꯥꯏꯔꯒ ꯏꯌꯥꯏꯗ ꯌꯨꯡꯗꯨꯅ ꯂꯩꯕ ꯎꯄꯥꯜꯅꯤ ꯍꯥꯏꯕꯗ ꯌꯥꯔꯛꯇ꯭ꯔꯦ꯫ ꯐꯤꯕꯝꯁꯤꯗ ꯀꯨꯏꯅ ꯂꯩꯍꯟꯕ ꯆꯨꯝꯂꯣꯏ, ꯁꯦꯟꯇꯔꯒꯤ ꯂꯨꯆꯤꯡꯕꯁꯤꯡ ꯏꯁꯤꯡ ꯃꯅꯨꯡꯗ ꯊꯥꯗꯕ ꯂꯩꯇꯨꯝꯗꯧꯅ ꯂꯩꯊꯣꯛꯀꯅꯨ꯫ ꯃꯁꯤꯅꯤ ꯉꯁꯤꯒꯤ ꯍꯨꯌꯦꯟ ꯂꯥꯟꯄꯥꯎꯗꯒꯤ ꯂꯧꯈꯠꯆꯕ ꯃꯇꯝ ꯃꯇꯝꯒꯤ ꯋꯥꯐꯝ꯫ ꯃꯊꯪꯗ ꯁꯤꯒꯤ ꯄꯣꯛꯅꯐꯝꯗꯒꯤ ꯂꯧꯈꯠꯆꯕ ꯃꯇꯝ ꯃꯇꯝꯒꯤ ꯋꯥꯐꯝꯗ ꯅ꯭ꯌꯨꯀ꯭ꯂꯤꯌꯔꯒꯤ ꯈꯨꯠꯂꯥꯏꯁꯤꯡ ꯄꯩꯁꯤꯟꯗꯨꯅ ꯊꯝꯅꯕ ꯍꯧꯈꯤꯕ ꯄ꯭ꯔꯤꯊꯤꯕꯤꯒꯤ ꯑꯅꯤꯁꯨꯕ ꯂꯥꯟꯖꯥꯎ ꯃꯅꯨꯡ ꯏꯪ 1945ꯒꯤ ꯑꯣꯒꯁ ꯊꯥꯗ US, United ꯁ꯭ꯇꯦꯠꯁꯅ ꯖꯄꯥꯟꯒꯤ ꯍꯤꯔꯣꯁꯤꯃꯥ ꯑꯃꯁꯨꯡ ꯅꯥꯒꯥꯁꯥꯀꯤꯗ ꯅ꯭ꯌꯨꯀ꯭ꯂꯤꯌꯔ ꯕꯣꯝ ꯊꯥꯗꯕꯗꯒꯤ ꯄꯥꯛ ꯁꯟꯅ ꯃꯤꯁꯤ ꯃꯤꯅꯥ ꯑꯃꯁꯨꯡ ꯑꯃꯥꯡ ꯑꯇꯥ ꯊꯣꯛꯈꯤ꯫ ꯑꯣꯒꯁ 6ꯇ ꯍꯤꯔꯣꯁꯤꯃꯥꯗ ꯊꯥꯗꯈꯤꯕ ꯌꯨꯔꯥꯅꯤꯌꯝꯅ ꯁꯥꯕ ꯂꯤꯇꯜ ꯕꯣꯏ ꯍꯥꯏꯅ ꯃꯤꯡꯊꯣꯟꯕ ꯑꯦꯇꯣꯝ ꯕꯣꯝ ꯑꯗꯨꯒꯤ ꯃꯤ 90,000ꯗꯒꯤ 166,000 ꯐꯥꯎꯕꯒꯤ ꯄꯨꯟꯁꯤ ꯃꯥꯡꯍꯟꯈꯤ꯫ ꯑꯗꯨꯒ ꯑꯣꯒꯁ 9ꯗ ꯅꯥꯒꯥꯁꯥꯀꯤꯗ ꯊꯥꯗꯈꯤꯕ ꯄ꯭ꯂꯨꯇꯣꯅꯤꯌꯝꯅ ꯁꯥꯕ ꯐꯦꯠ ꯃꯦꯟ ꯍꯥꯏꯅ ꯃꯤꯡꯊꯣꯟꯕ ꯑꯦꯇꯣꯝ ꯕꯣꯝ ꯑꯗꯨꯅ ꯃꯤ 60,000ꯗꯒꯤꯅ 80 ꯐꯥꯎꯕ ꯁꯤꯍꯟꯈꯤ꯫ ꯁꯤꯈꯤꯕꯁꯤꯡ ꯑꯗꯨꯒꯤ ꯃꯅꯨꯡꯗ ꯇꯪꯈꯥꯏ ꯑꯃꯔꯣꯝꯗꯤ ꯕꯣꯝ ꯊꯥꯗꯕ ꯅꯨꯃꯤꯠꯃꯛꯇꯗ ꯁꯤꯈꯤꯕꯅꯤ, ꯑꯇꯩꯅ ꯀꯣꯟꯅ ꯁꯤꯈꯤꯕꯅꯤ꯫ ꯕꯣꯝ ꯊꯥꯗꯕ ꯅꯨꯃꯤꯠꯃꯛꯇꯗ ꯁꯤꯈꯤꯕꯁꯤꯡ ꯑꯗꯨꯒꯤ ꯃꯅꯨꯡꯗ ꯆꯥꯗ 60ꯅ ꯃꯉꯥꯜ ꯅꯠꯇ꯭ꯔꯒꯅ ꯃꯩꯔꯤꯅ ꯆꯥꯛꯊꯦꯛꯇꯨꯅ, ꯆꯥꯗ 30ꯅ ꯑꯇꯦꯛ ꯑꯀꯥꯏ ꯃꯌꯥꯝꯅ ꯅꯟꯁꯤꯟꯗꯨꯅ, ꯑꯗꯨꯒ ꯆꯥꯗ 10ꯅ ꯑꯇꯩ ꯃꯔꯝꯁꯤꯡꯅ ꯁꯤꯈꯤꯕꯅꯤ꯫ ꯃꯇꯨꯡ ꯇꯥꯔꯛꯄꯗ ꯃꯤ ꯀꯌꯥ ꯑꯃꯁꯨ ꯔꯦꯗꯤꯌꯦꯁꯟꯅ ꯊꯣꯛꯍꯟꯕ ꯑꯅꯥꯕꯁꯤꯡꯅ ꯑꯃꯁꯨꯡ ꯑꯇꯩ ꯑꯇꯩ ꯑꯁꯣꯛ ꯑꯄꯟꯁꯤꯡꯅ ꯃꯔꯝ ꯑꯣꯏꯗꯨꯅ ꯁꯤꯈꯤ꯫ ꯑꯦꯇꯣꯝ ꯕꯣꯝꯁꯤꯡ ꯊꯥꯗꯕ ꯑꯗꯨꯗꯒꯤ ꯌꯨꯅꯥꯏꯇꯦꯗ ꯁ꯭ꯇꯦꯠꯁꯅ ꯖꯄꯥꯟꯕꯨ ꯃꯥꯏꯊꯤꯕ ꯄꯤꯕ ꯉꯝꯈꯤ꯫ ꯑꯗꯨꯕꯨ ꯌꯨꯅꯥꯏꯇꯦꯗ ꯁ꯭ꯇꯦꯠꯁꯅ ꯑꯦꯇꯣꯝ ꯕꯣꯝ ꯊꯥꯗꯗꯨꯅ ꯃꯤꯑꯣꯏꯕ ꯖꯥꯇꯤꯗ ꯅꯠꯇꯅ ꯊꯋꯥꯏ ꯄꯥꯟꯕ ꯈꯨꯗꯤꯡꯃꯛꯇ ꯁꯤꯡꯅꯈꯤꯕ ꯇꯝꯊꯤꯕ ꯊꯧꯑꯣꯡ ꯑꯗꯨꯕꯨꯗꯤ ꯉꯁꯤꯁꯨ ꯃꯥꯂꯦꯝꯒꯤ ꯃꯤꯌꯥꯝꯅ ꯑꯀꯤ ꯇꯨꯖꯨꯡꯕꯒ ꯂꯣꯏꯅꯅ ꯅꯤꯡꯁꯤꯡꯅꯔꯤ꯫ ꯆꯍꯤ ꯈꯨꯗꯤꯡꯒꯤ ꯑꯒꯁ ꯇꯥꯡ 6ꯇ ꯃꯥꯂꯦꯝꯒꯤ ꯃꯐꯝ ꯀꯌꯥꯗ ꯍꯤꯔꯣꯁꯤꯃꯥ ꯗꯦ ꯄꯥꯂꯟ ꯇꯧꯗꯨꯅ ꯌꯨꯅꯥꯏꯇꯦꯗ ꯁ꯭ꯇꯦꯠꯁꯅ ꯍꯤꯔꯣꯁꯤꯃꯥ ꯑꯃꯁꯨꯡ ꯅꯥꯒꯥꯁꯥꯀꯤꯗ ꯅ꯭ꯌꯨꯀ꯭ꯂꯤꯌꯔ ꯕꯣꯝ ꯊꯥꯗꯗꯨꯅ ꯃꯤꯑꯣꯏꯕ ꯖꯥꯇꯤꯗ ꯆꯥꯎꯅ ꯁꯤꯡꯅꯈꯤꯕ ꯑꯗꯨꯕꯨ ꯅꯤꯡꯁꯤꯡꯅꯕꯒ ꯂꯣꯏꯅꯅ ꯆꯥꯎꯈꯠꯂꯕ ꯂꯩꯕꯥꯛ ꯀꯌꯥꯅ ꯃꯥꯂꯦꯝ ꯑꯁꯤꯗ ꯂꯩꯔꯤꯕ ꯃꯤꯑꯣꯏꯕ ꯖꯥꯇꯤꯗ ꯅꯠꯇꯅ ꯊꯋꯥꯏ ꯄꯥꯟꯕ ꯈꯨꯗꯤꯡꯃꯛꯄꯨ ꯄꯥꯛꯇꯛꯅꯅ ꯃꯥꯡꯍꯟꯕ ꯉꯝꯕ ꯁꯛꯇꯤ ꯂꯩꯔꯕ ꯅ꯭ꯌꯨꯀ꯭ꯂꯤꯌꯔꯒꯤ ꯈꯨꯠꯂꯥꯏ ꯀꯌꯥ ꯄꯩꯁꯤꯟꯗꯨꯅ ꯊꯝꯅꯔꯛꯄꯒꯤ ꯃꯥꯌꯣꯛꯇ ꯌꯥꯅꯤꯡꯗꯕ ꯑꯃꯁꯨꯡ ꯑꯀꯤꯕ ꯐꯣꯡꯗꯣꯛꯅꯔꯤ꯫ ꯍꯧꯖꯤꯛ ꯍꯧꯖꯤꯛ ꯄ꯭ꯔꯤꯊꯤꯕꯤꯒꯤ ꯆꯥꯎꯈꯠꯂꯕ ꯂꯩꯕꯥꯛ ꯀꯌꯥꯗ ꯅ꯭ꯌꯨꯀ꯭ꯂꯤꯌꯔꯒꯤ ꯈꯨꯠꯂꯥꯏ ꯃꯌꯥꯝ ꯑꯃ ꯄꯩꯁꯤꯟꯗꯨꯅ ꯊꯝꯅꯔꯤ꯫ ꯑꯦꯁꯤꯌꯥ ꯃꯍꯥꯗꯦꯁꯀꯤ ꯃꯅꯨꯡꯗꯁꯨ ꯅ꯭ꯌꯨꯀ꯭ꯂꯤꯌꯔꯒꯤ ꯁꯛꯇꯤ ꯂꯩꯕ ꯂꯩꯕꯥꯛꯁꯤꯡꯒꯤ ꯃꯁꯤꯡ ꯌꯥꯝꯈꯠꯂꯛꯂꯤ꯫ ꯏꯟꯗꯤꯌꯥ ꯑꯃꯁꯨꯡ ꯏꯟꯗꯤꯌꯥꯒ ꯃꯇꯝ ꯀꯌꯥꯒꯤ ꯃꯃꯥꯡꯗꯒꯤ ꯌꯦꯡꯊꯤꯅꯗꯨꯅ ꯂꯥꯛꯂꯤꯕ ꯄꯥꯀꯤꯁꯇꯥꯟ ꯑꯅꯤꯃꯛ ꯍꯧꯖꯤꯛ ꯅ꯭ꯌꯨꯀ꯭ꯂꯤꯌꯔꯒꯤ ꯁꯛꯇꯤ ꯂꯩꯕ ꯂꯩꯕꯥꯛꯁꯤꯡ ꯑꯣꯏꯔꯤ꯫ ꯂꯩꯕꯥꯛ ꯑꯅꯤꯃꯛꯇ ꯍꯧꯖꯤꯛ ꯅ꯭ꯌꯨꯀ꯭ꯂꯤꯌꯔꯒꯤ ꯈꯨꯠꯂꯥꯏꯁꯤꯡ ꯄꯩꯁꯤꯟꯗꯨꯅ ꯊꯝꯅꯔꯤ꯫ ꯃꯃꯥꯡꯗ SIPRI, Stockholm International Peace Research Instituteꯀꯤ weapons of ꯃꯥꯁ ꯄ꯭ꯔꯣꯒ꯭ꯔꯥꯝꯒꯤ ꯔꯤꯁꯔꯆ ꯑꯃꯁꯨꯡ federation of American scientist nuclear information ꯄ꯭ꯔꯣꯖꯦꯛꯀꯤ ꯗꯤꯔꯦꯛꯇꯔ ꯑꯣꯏꯕ ꯍꯥꯟꯁ M ꯈ꯭ꯔꯤꯁꯇꯦꯟꯁꯦꯟꯅ Britain, France, China, India, Pakistan, Israel ꯑꯃꯁꯨꯡ ꯅꯣꯔꯠ ꯀꯣꯔꯤꯌꯥꯅ ꯃꯈꯥ ꯇꯥꯅ ꯅ꯭ꯌꯨꯀ꯭ꯂꯤꯌꯔ ꯈꯨꯠꯂꯥꯏ ꯄꯨꯊꯣꯛꯄ, ꯑꯅꯧꯕ ꯈꯨꯠꯂꯥꯏ ꯆꯥꯏꯊꯣꯛꯄ ꯅꯠꯇ꯭ꯔꯒꯅ ꯃꯗꯨꯝ ꯇꯧꯅꯤꯡꯕꯒꯤ ꯋꯥꯐꯝ ꯂꯥꯎꯊꯣꯛꯄꯅꯆꯤꯡꯕ ꯇꯧꯔꯤ ꯍꯥꯏꯕꯒꯤ ꯋꯥꯐꯝ ꯐꯣꯡꯗꯣꯛꯄ ꯂꯩꯈ꯭ꯔꯦ꯫ ꯀꯣꯜ ꯋꯥꯔ ꯃꯅꯨꯡꯗ ꯅ꯭ꯌꯨꯀ꯭ꯂꯤꯌꯔ ꯑꯥꯔꯝꯁ ꯔꯤꯗꯛꯁꯟ ꯇ꯭ꯔꯤꯇꯤꯒꯤ ꯃꯈꯥꯗ ꯅ꯭ꯌꯨꯀ꯭ꯂꯤꯌꯔ ꯈꯨꯠꯂꯥꯏ ꯃꯁꯤꯡ ꯍꯟꯊꯍꯟꯅꯕꯒꯤ ꯊꯕꯛ ꯆꯠꯊꯈꯤꯕ ꯑꯗꯨꯗ ꯄ꯭ꯔꯤꯊꯤꯕꯤꯒꯤ ꯑꯄꯨꯟꯕꯒꯤ ꯅ꯭ꯌꯨꯀ꯭ꯂꯤꯌꯔ ꯈꯨꯠꯂꯥꯏ ꯃꯁꯤꯡꯒꯤ ꯆꯥꯗ 90ꯔꯣꯝ ꯄꯥꯏꯔꯝꯕ ꯌꯨꯅꯥꯏꯇꯦꯗ ꯁ꯭ꯇꯦꯠꯁ ꯑꯃꯁꯨꯡ ꯔꯁꯤꯌꯥꯅ ꯃꯤꯂꯤꯇꯔꯤ ꯁꯔꯚꯤꯁꯇꯒꯤ ꯋꯥꯔꯍꯦꯗ ꯀꯌꯥ ꯔꯤꯇꯥꯌꯔ ꯇꯧꯈꯤꯕ ꯃꯔꯝꯅ ꯏꯪ 2021ꯗꯒꯤ ꯃꯁꯤꯡ ꯍꯟꯊꯔꯛꯄ ꯊꯦꯡꯅꯈ꯭ꯔꯕꯁꯨ, ꯍꯧꯖꯤꯛ ꯅ꯭ꯌꯨꯀ꯭ꯂꯤꯌꯔ ꯈꯨꯠꯂꯥꯏ ꯄꯥꯏꯕ ꯑꯇꯩ ꯂꯩꯕꯥꯛꯁꯤꯡꯅꯗꯤ ꯃꯁꯥꯒꯤ ꯈꯨꯠꯂꯥꯏ ꯃꯁꯤꯡ ꯍꯦꯟꯒꯠꯍꯟꯕ ꯅꯠꯇ꯭ꯔꯒꯅ ꯑꯞꯒ꯭ꯔꯦꯗ ꯇꯧꯕꯒꯤ ꯊꯕꯛ ꯂꯦꯞꯇꯅ ꯆꯠꯊꯔꯤ꯫ ꯆꯍꯤ ꯑꯁꯤ ꯍꯧꯔꯛꯄꯗ ꯂꯩꯈꯤꯕ ꯅ꯭ꯌꯨꯀ꯭ꯂꯤꯌꯔ ꯁ꯭ꯇꯦꯠꯁ ꯃꯥꯄꯟꯃꯛꯀꯤ ꯑꯄꯨꯟꯕ ꯈꯨꯠꯂꯥꯏ ꯃꯁꯤꯡꯁꯤ ꯆꯥꯎꯔꯥꯛꯅ 12,705 ꯑꯣꯏꯈꯤꯕꯒꯤ ꯃꯅꯨꯡꯗ 9,440ꯗꯤ ꯈꯨꯗꯛꯇ ꯍꯦꯛꯇ ꯁꯤꯖꯤꯟꯅꯕ ꯌꯥꯒꯗꯕ ꯃꯑꯣꯡꯗ ꯃꯤꯂꯤꯇꯔꯤꯒꯤ ꯃꯈꯨꯠꯇ ꯂꯩꯕꯅꯤ ꯍꯥꯏꯕ ꯌꯥꯝꯅ ꯃꯤꯄꯥꯏꯅꯤꯡꯉꯥꯏ ꯑꯣꯏꯕ ꯔꯤꯄꯣꯔꯠꯁꯤꯡꯁꯨ ꯂꯩꯔꯤ꯫ ꯍꯧꯖꯤꯛ ꯔꯁꯤꯌꯥ ꯑꯃꯁꯨꯡ ꯌꯨꯀ꯭ꯔꯦꯟ ꯑꯅꯤꯒꯤ ꯃꯔꯛꯇ ꯊꯣꯛꯂꯤꯕ ꯂꯥꯟ ꯑꯃꯁꯨꯡ ꯅꯣꯔꯊ ꯀꯣꯔꯤꯌꯥꯗ ꯌꯨꯅꯥꯏꯇꯦꯗ ꯁ꯭ꯇꯦꯠꯁꯀ ꯌꯦꯡꯊꯤꯅꯕꯒꯤ ꯆꯥꯡ ꯋꯥꯡꯈꯠꯂꯛꯄ ꯑꯁꯤꯃꯛꯁꯨ ꯇꯁꯦꯡꯅ ꯃꯤꯄꯥꯏꯅꯤꯡꯉꯥꯏꯅꯤ꯫ ꯅ꯭ꯌꯨꯀ꯭ꯂꯤꯌꯔꯒꯤ ꯈꯨꯠꯂꯥꯏꯁꯤꯡ ꯄꯩꯁꯤꯟꯗꯨꯅ ꯊꯝꯅꯔꯤꯕ ꯂꯩꯕꯥꯛꯁꯤꯡꯅ ꯀꯔꯤꯒꯨꯝꯕ ꯃꯈꯣꯏ ꯄꯩꯁꯤꯟꯗꯨꯅ ꯊꯝꯅꯔꯤꯕ ꯅ꯭ꯌꯨꯀ꯭ꯂꯤꯌꯔꯒꯤ ꯈꯨꯠꯂꯥꯏꯁꯤꯡ ꯑꯗꯨ ꯁꯤꯖꯤꯟꯅꯔꯛꯄ ꯊꯣꯛꯂꯕꯗꯤ ꯃꯥꯂꯦꯝ ꯄ꯭ꯔꯤꯊꯤꯕꯤ ꯑꯁꯤ ꯂꯩꯈꯤꯒꯗ꯭ꯔꯥ ꯍꯥꯏꯕꯁꯤ ꯍꯧꯖꯤꯛ ꯃꯥꯂꯦꯝꯒꯤ ꯃꯤꯌꯥꯝ ꯀꯟꯅ ꯍꯪꯅꯔꯤꯕ ꯋꯥꯍꯪꯅꯤ꯫ ꯅ꯭ꯌꯨꯀ꯭ꯂꯤꯌꯔꯒꯤ ꯈꯨꯠꯂꯥꯏ ꯀꯌꯥ ꯃꯁꯤꯡ ꯌꯥꯝꯅ ꯄꯩꯁꯤꯟꯗꯨꯅ ꯊꯝꯅꯔꯤꯕꯁꯤ ꯃꯥꯂꯦꯝꯒꯤ ꯃꯤꯌꯥꯝꯅ ꯆꯥꯎꯅ ꯁꯤꯡꯅꯕ ꯑꯃꯅꯤ꯫ ꯑꯗꯨꯅ ꯃꯥꯂꯦꯝꯒꯤ ꯃꯤꯌꯥꯝꯅ ꯍꯤꯔꯣꯁꯤꯃꯥ ꯗꯦ ꯄꯥꯂꯟ ꯇꯧꯕꯒ ꯂꯣꯏꯅꯅ ꯅ꯭ꯌꯨꯀ꯭ꯂꯤꯌꯔ ꯈꯨꯠꯂꯥꯏꯁꯤꯡ ꯃꯥꯌꯣꯛꯇ ꯑꯄꯨꯟꯕ ꯁꯛꯇꯤ ꯑꯃ ꯁꯥꯒꯠꯄꯒꯤ ꯇꯉꯥꯏꯐꯗꯕ ꯑꯁꯨꯝ ꯑꯁꯨꯝ ꯍꯦꯟꯒꯠꯂꯛꯇꯕ ꯅꯠꯇꯦ꯫ ꯃꯁꯤꯅꯤ ꯄꯨꯖꯔꯛꯂꯤꯕ ꯉꯁꯤꯒꯤ ꯃꯇꯝ ꯃꯇꯝꯒꯤ ꯋꯥꯐꯝ꯫ ꯑꯗꯨꯒ ꯃꯈꯥ ꯇꯥꯔꯛꯄꯗ ꯉꯁꯤꯒꯤ ꯔꯥꯁꯤꯐꯜ ꯑꯃꯨꯛ ꯃꯌꯥꯝ ꯄꯨꯟꯅ ꯇꯥꯃꯤꯟꯅꯁꯤ꯫ ꯉꯁꯤꯒꯤ ꯔꯥꯁꯤꯐꯜꯗ ꯃꯦꯁ ꯔꯥꯁꯤ, ꯑꯔꯤꯕ ꯊꯕꯛ ꯑꯃꯗꯤ ꯌꯦꯠꯅꯔꯝꯕꯒꯤ ꯃꯇꯥꯡ ꯀꯥꯟꯅꯖꯒꯅꯤ꯫ ꯂꯟ ꯊꯨꯝ ꯈꯔꯁꯨ ꯐꯪꯖꯒꯅꯤ꯫ ꯑꯈꯪ ꯑꯍꯩꯒꯤ ꯄꯥꯎꯇꯥꯛ ꯅꯠꯇꯅ ꯂꯧꯁꯤꯡꯗꯤ ꯊꯣꯛꯂꯣꯏ꯫ ꯂꯩꯁꯥ ꯄꯥꯈꯪꯁꯤꯡꯒꯤ ꯑꯣꯏꯅ ꯈꯖꯤꯛꯇꯪ ꯐꯒꯅꯤ꯫ ꯕ꯭ꯔꯤꯁ ꯔꯥꯁꯤ, ꯄꯥꯏꯔꯛꯀꯤ ꯂꯧꯁꯤꯡ ꯆꯥꯎꯒꯅꯤ, ꯋꯥꯈꯜꯁꯨ ꯊꯣꯛꯀꯅꯤ, ꯁꯦꯜ ꯊꯨꯝ ꯑꯃꯗꯤ ꯃꯤꯌꯥꯝꯒꯤ ꯃꯤꯅꯨꯡꯁꯤ ꯐꯪꯖꯒꯅꯤ, ꯂꯝꯆꯠ ꯀꯥꯝꯕ ꯃꯤꯅꯗꯤ ꯇꯥꯊꯤꯕ ꯂꯩꯒꯅꯤ, ꯂꯩꯁꯥ ꯄꯥꯈꯪꯁꯤꯡꯒꯤ ꯑꯣꯏꯅ ꯅꯤꯡꯕ ꯊꯨꯡꯖꯩ꯫ ꯃꯤꯊꯨꯟ ꯔꯥꯁꯤ, ꯊꯕꯛ ꯄꯥꯡꯒꯅꯤ, ꯂꯟ ꯆꯪꯒꯅꯤ, ꯅꯤꯡꯕꯗꯨꯃꯛ ꯊꯧꯅꯥ ꯐꯨꯗꯣꯛꯅ ꯄꯥꯡꯕ ꯌꯥꯒꯅꯤ, ꯊꯥꯖꯗꯅ ꯅꯛꯅꯕꯅ ꯅꯔꯜꯗ ꯌꯦꯡꯊꯤꯗꯅꯕ ꯅꯣꯜꯂꯨꯛꯅ ꯆꯠꯂꯨ, ꯂꯩꯁꯥ ꯄꯥꯈꯪꯁꯤꯡꯒꯤ ꯑꯣꯏꯅ ꯃꯔꯤ ꯐꯒꯅꯤ꯫ ꯀꯔꯀꯠ ꯔꯥꯁꯤ, ꯌꯦꯠꯅꯕ ꯄꯥꯝꯒꯅꯨ ꯑꯃꯗꯤ ꯈꯥꯡꯕ ꯀꯟꯕꯒ ꯂꯣꯏꯅꯅ ꯊꯤꯕ ꯍꯨꯝꯕ ꯀꯜꯂꯨ꯫ ꯑꯔꯨꯕ ꯊꯕꯛ ꯊꯧꯔꯝꯗ ꯃꯔꯨꯞ ꯃꯄꯥꯡ ꯅꯠꯇ꯭ꯔꯒ ꯃꯤꯌꯥꯝꯒ ꯊꯥꯅꯒꯅꯨ꯫ ꯂꯩꯁꯥ ꯄꯥꯈꯪꯁꯤꯡꯒꯤ ꯑꯣꯏꯅ ꯃꯇꯥꯡ ꯏꯆꯥ ꯆꯥꯗꯦ꯫ ꯁꯤꯡꯍ ꯔꯥꯁꯤ, ꯍꯟꯊꯕ ꯂꯣꯏꯅꯔꯕꯗꯤ ꯄꯥꯝꯗꯕ ꯊꯕꯛꯇ ꯆꯪꯒꯅꯤ꯫ ꯂꯧꯁꯤꯡ ꯆꯥꯎꯕ ꯂꯣꯏꯅꯔꯒꯅ ꯊꯣꯏꯗꯣꯛꯅ ꯅꯊꯛ ꯊꯣꯡꯕꯅ ꯆꯥꯟꯕꯤꯒꯅꯤ, ꯂꯟ ꯐꯪꯒꯅꯤ꯫ ꯂꯩꯁꯥ ꯄꯥꯈꯪꯁꯤꯡꯒꯤ ꯑꯣꯏꯅ ꯅꯨꯡꯁꯤ ꯋꯥꯈꯜꯗ ꯅꯨꯡꯉꯥꯏꯖꯩ꯫ ꯀꯟꯌꯥ ꯔꯥꯁꯤ, ꯃꯤꯀꯣꯛ ꯊꯣꯡꯅ ꯂꯟ ꯇꯥꯟꯁꯤꯟꯕ ꯑꯃꯗꯤ ꯅꯤꯡꯕ ꯊꯨꯡꯒꯗꯕ ꯅꯨꯃꯤꯠꯅꯤ꯫ ꯈꯣꯏꯔꯥꯡꯕꯗꯤ ꯐꯥꯊꯧ, ꯃꯤꯌꯥꯝꯒꯤ ꯏꯍꯨꯜ ꯈꯪꯅ ꯆꯠꯄꯗꯤ ꯐꯒꯅꯤ꯫ ꯂꯩꯁꯥ ꯄꯥꯈꯪꯁꯤꯡꯒꯤ ꯑꯣꯏꯅ ꯅꯨꯡꯁꯤꯕ ꯐꯪꯉꯤ꯫ ꯇꯨꯂꯥ ꯔꯥꯁꯤ, ꯊꯕꯛ ꯏꯪꯈꯥꯡ, ꯂꯟ ꯊꯨꯝ ꯑꯃꯗꯤ ꯋꯥꯅꯣꯝ ꯊꯧꯅꯣꯝꯕꯒꯤ ꯃꯇꯥꯡꯗ ꯆꯥꯎꯅ ꯃꯥꯏ ꯄꯥꯛꯀꯅꯤ꯫ ꯌꯦꯠꯅꯕ ꯑꯃꯗꯤ ꯑꯐ ꯑꯄꯨꯟꯒꯤ ꯊꯕꯛꯇꯗꯤ ꯄꯥꯡꯗ꯭ꯔꯤ꯫ ꯂꯩꯁꯥ ꯄꯥꯈꯪꯁꯤꯡꯒꯤ ꯑꯣꯏꯅ ꯂꯥꯏꯕꯛ ꯐꯒꯅꯤ꯫ ꯕ꯭ꯔꯤꯁꯤꯛ ꯔꯥꯁꯤ, ꯂꯥꯡꯇꯛꯅꯕꯅ ꯃꯔꯨꯞ ꯃꯄꯥꯡꯒ ꯃꯔꯤ ꯐꯠꯇꯕ ꯑꯃꯗꯤ ꯍꯦꯟꯅ ꯑꯁꯥ ꯆꯥꯎꯕꯅ ꯃꯇꯝ ꯃꯥꯡꯖꯕ ꯂꯩꯒꯅꯤ꯫ ꯂꯦꯝꯖꯕ ꯌꯥꯕ ꯀꯥꯟꯅꯕꯗꯤ ꯐꯪꯖꯒꯅꯤ꯫ ꯂꯩꯁꯥ ꯄꯥꯈꯪꯁꯤꯡꯒꯤ ꯑꯣꯏꯅ ꯉꯥꯡ ꯁꯛꯄꯗꯤ ꯇꯥꯅꯤꯡꯒꯅꯤ꯫ ꯙꯅꯨ ꯔꯥꯁꯤ, ꯁꯛꯁꯨ ꯊꯣꯛꯅ ꯊꯧ ꯄꯥꯡꯕ ꯏꯉꯝ ꯉꯝꯗꯦ꯫ ꯅꯣꯂꯨꯛꯅ ꯆꯠꯆꯕ ꯐꯩ꯫ ꯅꯆꯥ ꯅꯅꯥꯏ ꯃꯤꯌꯥꯝꯒ ꯂꯣꯏꯅꯔꯕꯗꯤ ꯑꯣꯏꯖ ꯑꯣꯏꯊꯛ ꯐꯪꯒꯅꯤ꯫ ꯂꯩꯁꯥ ꯄꯥꯈꯪꯁꯤꯡꯒꯤ ꯑꯣꯏꯅ ꯅꯨꯡꯁꯤꯕꯅ ꯆꯥꯜꯂꯤ꯫ ꯃꯀꯔ ꯔꯥꯁꯤ, ꯑꯅꯝ ꯇꯥꯟꯕ ꯑꯃꯗꯤ ꯑꯁꯥꯎꯕꯅ ꯃꯥꯡꯑꯣꯏꯅꯔꯕꯗꯤ ꯃꯥꯡꯕꯗ ꯅꯪꯂꯁꯨ ꯏꯃꯨꯡ ꯃꯅꯨꯡꯒꯤ ꯋꯥ ꯇꯥꯔꯕꯗꯤ ꯀꯥꯟꯅꯖꯒꯅꯤ꯫ ꯈꯟꯊꯔꯒꯗꯤ ꯅꯤꯡꯕ ꯊꯨꯡꯖꯒꯅꯤ꯫ ꯂꯩꯁꯥ ꯄꯥꯈꯪꯁꯤꯡꯒꯤ ꯑꯣꯏꯅ ꯋꯥꯈꯜ ꯅꯨꯡꯉꯥꯏꯖꯒꯅꯤ꯫ ꯀꯨꯝꯚ ꯔꯥꯁꯤ, ꯉꯥꯡ ꯁꯛꯄ ꯑꯃꯗꯤ ꯄꯣꯔꯝ ꯁꯤꯟꯗꯣꯛꯄ, ꯑꯈꯪ ꯑꯍꯩꯒꯤ ꯋꯥ ꯂꯧꯍꯧꯗ꯭ꯔꯕꯗꯤ ꯏꯀꯥꯏꯕ ꯅꯪꯕ ꯌꯥꯕ ꯂꯩ꯫ ꯑꯁꯥꯎꯕ ꯎꯠꯊꯣꯛꯇꯕꯅ ꯑꯁꯦꯡꯕ ꯁꯛꯀꯅꯤ꯫ ꯂꯩꯁꯥ ꯄꯥꯈꯪꯁꯤꯡꯒꯤ ꯑꯣꯏꯅ ꯌꯥꯀꯥ ꯌꯦꯡꯅ ꯆꯠꯂꯨ꯫ ꯑꯔꯣꯏꯕꯗ ꯃꯤꯅ ꯔꯥꯁꯤ, ꯅꯤꯡꯕ ꯊꯨꯡꯕ, ꯑꯣꯏꯖ ꯑꯣꯏꯊꯛ ꯌꯥꯝꯅ ꯐꯪꯖꯕ, ꯍꯛꯆꯥꯡ ꯈꯤꯡꯕ, ꯅꯆꯥꯛ ꯅꯔꯜ ꯆꯥꯎꯈꯠꯄ ꯅꯨꯃꯤꯠꯅꯤ꯫ ꯑꯗꯨꯕꯨ ꯅꯠꯇꯕ ꯎꯄꯥꯏ ꯁꯤꯖꯤꯟꯅꯔꯕꯗꯤ ꯋꯥꯒꯅꯤ꯫ ꯂꯩꯁꯥ ꯄꯥꯈꯪꯁꯤꯡꯒꯤ ꯑꯣꯏꯅ ꯃꯤꯋꯥ ꯂꯧꯗ꯭ꯔꯕꯗꯤ ꯅꯤꯡꯕ ꯊꯨꯡꯒꯅꯤ꯫ ꯃꯁꯤꯅꯤ ꯄꯨꯖꯔꯛꯂꯤꯕ ꯉꯁꯤꯒꯤ ꯃꯇꯝ ꯃꯇꯝꯒꯤ ꯋꯥꯐꯝ ꯑꯃꯗꯤ ꯔꯥꯁꯤꯐꯜ꯫ ꯉꯁꯤꯒꯤ ꯂꯥꯏꯚ ꯁ꯭ꯇ꯭ꯔꯤꯃꯤꯡꯗ ꯂꯩꯕꯤꯔꯤꯕ ꯄꯨꯝꯅꯃꯛ ꯑꯃꯗꯤ ꯉꯁꯤꯒꯤ ꯑꯥꯏꯁꯀꯣꯝ ꯀꯦꯕꯜ ꯅꯦꯠꯋꯥꯔꯛꯇ ꯗꯥꯏꯃꯟ ꯇꯤꯚꯤ ꯆꯦꯅꯦꯜ ꯌꯦꯡꯕꯤꯔꯤꯕꯁꯤꯡꯕꯨ ꯑꯃꯨꯛꯀ ꯍꯟꯅ ꯅꯤꯔꯃꯂꯥ ꯊꯥꯡꯖꯝꯅ ꯈꯨꯔꯨꯝꯖꯔꯤ꯫